ꯃꯌꯥꯝꯕꯨ ꯈꯨꯔꯨꯝꯖꯔꯤ꯫ ꯉꯁꯤꯒꯤ ꯇꯣꯄꯤꯛ ꯑꯁꯤ ꯂꯥꯛꯀꯗꯧꯔꯤꯕ ꯑꯥꯒꯁꯀꯤ ꯇꯥꯡ 28 ꯍꯥꯏꯗꯅ ꯀꯦꯂꯦꯟꯗꯔꯗꯤ ꯃꯌꯥꯝ ꯊꯥꯕꯅꯤ꯫ ꯀꯦꯂꯦꯟꯗꯔꯗ ꯄꯨꯔꯅꯤꯃꯥ ꯅꯨꯃꯤꯠ, ꯊꯋꯥꯟꯒꯤ ꯄꯨꯔꯅꯤꯃꯥ ꯅꯨꯃꯤꯠ, ꯑꯗꯣ ꯐ꯭ꯔꯥꯏꯗꯦ, ꯏꯔꯥꯏ ꯅꯨꯃꯤꯠꯅꯤ꯫ ꯃꯁꯤꯒꯤ ꯅꯨꯃꯤꯠꯁꯤꯗ ꯅꯠꯇ꯭ꯔꯒꯅ ꯑꯩꯈꯣꯏꯒꯤ ꯄꯨꯔꯅꯤꯃꯥ ꯊꯥꯅꯤꯜ, ꯊꯥꯅ ꯃꯄꯨꯡ ꯐꯥꯅ ꯉꯥꯟꯕ ꯅꯨꯃꯤꯠ ꯑꯁꯤꯗ ꯑꯩꯈꯣꯏ ꯇꯥꯏꯕꯪ ꯃꯤꯑꯣꯏꯕ ꯑꯩꯈꯣꯏꯅ ꯃꯍꯧꯁꯥ ꯑꯁꯤꯗꯒꯤ ꯀꯔꯤ ꯀꯥꯟꯅꯕ ꯂꯧꯍꯧꯕ ꯌꯥꯒꯗꯒꯦ ꯍꯥꯏꯕꯗꯨ ꯃꯌꯥꯝꯗ ꯈꯤꯇꯪ ꯊꯝꯖꯒꯦ꯫ ꯃꯁꯤꯒꯤ ꯅꯨꯃꯤꯠ ꯑꯁꯤ ꯄꯨꯔꯅꯤꯃꯥꯒꯤ ꯄꯨꯡꯐꯝ ꯁꯦ ꯑꯩꯈꯣꯏꯒꯤ ꯀꯦꯂꯦꯟꯗꯔꯗ ꯏꯕꯒꯤ ꯃꯇꯨꯡ ꯏꯟꯅꯀꯣ, ꯑꯩꯈꯣꯏꯒꯤ ꯅꯨꯃꯤꯠ ꯊꯣꯛꯂꯛꯄ ꯃꯇꯝꯗ ꯂꯩꯔꯝꯃꯤꯕ ꯊꯕꯥꯟ ꯅꯠꯇ꯭ꯔꯒꯅ ꯊꯋꯥꯟꯃꯤꯆꯥꯛ ꯑꯗꯨꯒꯤ ꯃꯁꯤꯡ ꯑꯗꯨ ꯑꯩꯈꯣꯏꯒꯤ ꯀꯦꯂꯦꯟꯗꯔꯗ ꯏꯒꯅꯤ꯫ ꯃꯁꯤ ꯀꯦꯂꯦꯟꯗꯔ ꯏꯕꯒꯤ ꯃꯍꯧꯁꯥꯒꯤ ꯑꯣꯏꯕ ꯆꯠꯅ ꯀꯥꯡꯂꯣꯟꯅꯤ꯫ ꯅꯨꯃꯤꯠ ꯊꯣꯛꯂꯛꯄ ꯃꯇꯝꯗ ꯂꯩꯔꯝꯕ ꯄꯨꯡꯁꯤꯡ, ꯑꯩꯈꯣꯏꯒꯤ ꯑꯦꯅꯤ ꯃꯇꯝ ꯃꯇꯥꯡꯗꯨꯗ ꯄꯨꯔꯝꯃꯤꯕꯁꯤꯡꯁꯦ ꯂꯣꯏ ꯏꯒꯅꯦꯕ꯫ ꯉꯟꯅ ꯄꯨꯕ, ꯑꯗꯒꯤ ꯄꯨꯡ ꯀꯌꯥꯕꯨ ꯄꯨꯏ ꯍꯥꯏꯕꯗꯨꯅ ꯑꯃꯨꯛ ꯃꯅꯨꯡꯒꯤ ꯑꯣꯏꯕ ꯀꯥꯜꯀꯨꯂꯦꯁꯟ ꯉꯥꯛꯇꯅꯤ꯫ ꯑꯗꯣ ꯃꯌꯥꯝꯒꯤ ꯑꯣꯏꯕ ꯑꯦꯚꯔꯦꯖꯀꯤ ꯑꯣꯏꯅ ꯈꯪꯅꯅꯕ ꯁꯨꯝ ꯏꯕꯩ ꯋꯥꯅꯤ꯫ ꯑꯗ ꯄꯨꯔꯅꯤꯃꯥ ꯅꯨꯃꯤꯠ ꯍꯥꯏꯕꯁꯤꯗ ꯄꯨꯔꯅꯤꯃꯥꯒꯤ ꯄꯨꯡꯐꯝ ꯍꯥꯏꯕ ꯑꯃ ꯂꯩ꯫ ꯀꯌꯥꯗꯒꯤꯅ ꯀꯌꯥ ꯐꯥꯎꯅ, ꯍꯥꯏꯗꯤ ꯊꯕꯥꯟ ꯑꯃ ꯅꯣꯡꯃ ꯄꯥꯟꯕꯗꯒꯤꯅ 30ꯅꯤ ꯁꯨꯕ ꯐꯥꯎꯒꯤ ꯊꯕꯥꯟꯁꯤꯡꯁꯦ ꯑꯩꯈꯣꯏꯒꯤ ꯃꯥꯒꯤ ꯗ꯭ꯌꯨꯔꯦꯁꯟ ꯍꯥꯏꯇꯥꯔꯦꯀꯣ, ꯑꯩꯈꯣꯏꯒꯤ ꯁꯥꯡꯕꯒꯤ ꯆꯥꯡꯁꯦ ꯆꯞ ꯃꯥꯟꯅꯕ ꯅꯠꯇꯦ, ꯑꯃꯒ ꯑꯃꯒ ꯑꯗꯨꯝ ꯂꯣꯏ ꯈꯦꯠꯅꯩꯌꯦꯕ꯫ ꯅꯣꯡꯃ ꯄꯥꯟꯕꯒ ꯅꯤꯅꯤ ꯄꯥꯟꯕꯒ ꯄꯨꯡꯁꯤꯡꯁꯦ ꯑꯗꯨꯝ ꯈꯦꯠꯅꯔꯛꯀꯅꯦꯕꯀꯣ꯫ ꯌꯥꯝ ꯇꯦꯟꯕ ꯌꯥꯎꯅꯤ, ꯌꯥꯝ ꯁꯥꯡꯕ ꯌꯥꯎꯅꯤ꯫ 23, ꯑꯩꯈꯣꯏꯒꯤ ꯄꯨꯡ 23, 24, 24 ꯈꯤꯇꯪ ꯍꯦꯜꯂꯛꯄ, ꯑꯗꯩ ꯄꯨꯡ 23 ꯄꯥꯜꯂꯛꯄ, ꯑꯩꯈꯣꯏꯒꯤ ꯃꯥꯒꯤ ꯄꯨꯡ 23 ꯆꯪꯕ ꯍꯥꯏꯇꯥꯔꯦꯀꯣ꯫ ꯑꯗꯨꯃꯥꯏꯅ ꯑꯃꯒ ꯑꯃꯒꯁꯨ ꯃꯥꯟꯅꯗꯦ ꯊꯕꯥꯟ ꯈꯨꯗꯤꯡꯃꯛ꯫ ꯑꯗꯨꯅ ꯊꯕꯥꯟꯁꯤꯡꯁꯤꯒꯤ ꯑꯣꯏꯕꯗꯤ ꯑꯩꯈꯣꯏꯒꯤ ꯃꯇꯝ ꯃꯇꯝꯒꯤ ꯑꯣꯏꯅ ꯖꯅꯋꯥꯔꯤ ꯍꯥꯏꯇꯥꯔꯦꯀꯣ, ꯅꯠꯇ꯭ꯔꯒꯅ ꯑꯩꯈꯣꯏ ꯋꯥꯛꯆꯤꯡ ꯍꯥꯏꯔꯁꯨ, ꯅꯠꯇ꯭ꯔꯒ ꯐꯥꯏꯔꯦꯟ ꯍꯥꯏꯔꯁꯨ, ꯋꯥꯛꯆꯤꯡꯒꯤ ꯄꯨꯔꯅꯤꯃꯥ ꯅꯨꯃꯤꯠꯀ ꯐꯥꯏꯔꯦꯟꯒꯤ ꯄꯨꯔꯅꯤꯃꯥꯒꯤꯒ ꯄꯨꯡꯁꯤꯡꯁꯦ ꯑꯃꯨꯛ ꯈꯦꯠꯅꯔꯛꯄꯁꯨ ꯌꯥꯏꯑꯕꯀꯣ꯫ ꯑꯗꯨꯅ ꯑꯩꯈꯣꯏꯅ ꯅꯨꯃꯤꯠ ꯌꯦꯡꯕ, ꯊꯥꯁꯤ ꯌꯦꯡꯕ ꯃꯇꯝꯗꯁꯨ ꯑꯗꯨꯝ ꯈꯦꯠꯅꯕ ꯃꯌꯥꯝ ꯑꯃ ꯑꯗꯨꯝ ꯊꯦꯡꯅꯔꯝꯒꯅꯤ꯫ ꯑꯩꯈꯣꯏ ꯃꯌꯥꯝꯅꯗꯤ ꯏꯈꯟꯗꯤ ꯈꯟꯖꯤꯜꯂꯨꯗꯕ꯫ ꯊꯥꯁꯦ ꯀꯣꯛꯇꯣꯟꯗ ꯆꯞ ꯌꯨꯡꯅ ꯂꯩꯔꯀꯥꯟꯗꯅ ꯌꯥꯝ ꯄꯥꯛꯄ ꯇꯥꯏꯃꯤꯡ ꯄꯨꯔꯅꯤꯃꯥ ꯇꯥꯕ ꯑꯗꯨꯝ ꯌꯥꯎꯅꯤ꯫ ꯑꯗꯒꯤ ꯄꯨꯔꯅꯤꯃꯥꯁꯦ ꯑꯩꯈꯣꯏꯒꯤ ꯃꯈꯥꯔꯣꯝꯗ ꯍꯥꯏꯊꯔꯀꯥꯟꯗ ꯄꯨꯔꯅꯤꯃꯥ ꯑꯣꯏꯕꯁꯨ ꯑꯗꯨꯝ ꯌꯥꯎꯕꯅꯦꯕꯀꯣ꯫ ꯃꯌꯥꯝ ꯑꯗꯨꯝ ꯌꯦꯡꯕꯤꯌꯣꯕꯀꯣ꯫ ꯀꯣꯛꯇꯣꯟꯗ ꯇꯥꯔꯛꯏꯕꯁꯤꯅ ꯊꯥ ꯑꯃ, ꯃꯍꯥꯛꯀꯤ ꯆꯍꯤꯒꯤ ꯑꯣꯏꯕ ꯔꯣꯇꯦꯁꯟ ꯑꯗꯨꯝ ꯂꯩꯖꯔꯤ꯫ ꯑꯗꯨꯅ ꯑꯗꯨꯒꯤ ꯔꯣꯇꯦꯁꯟꯗꯨꯒꯤ ꯃꯇꯨꯡ ꯏꯟꯅ ꯑꯩꯈꯣꯏꯒꯤ ꯊꯥꯒꯤ ꯈꯣꯡꯆꯠꯁꯨ ꯑꯩꯈꯣꯏꯒꯤ ꯄ꯭ꯔꯤꯊꯤꯕꯤꯒꯤꯒ ꯍꯥꯏꯗꯣꯛ ꯍꯥꯏꯖꯤꯟ ꯇꯧꯅꯔꯒ ꯑꯃꯨꯛ ꯃꯈꯥꯔꯣꯝꯗ ꯍꯥꯏꯗ ꯑꯃꯨꯛ ꯍꯥꯏꯒꯠ, ꯅꯨꯃꯤꯠꯅ ꯊꯣꯛꯄ ꯑꯩꯈꯣꯏ ꯅꯤꯡꯊꯝꯊꯥ, ꯀꯥꯂꯦꯟ, ꯁꯨꯃꯥꯏꯅ ꯁꯤꯖꯟ ꯈꯥꯏꯗꯣꯛꯄꯗꯧꯅ ꯅꯨꯃꯤꯠꯁꯨ ꯃꯊꯛꯇ ꯍꯥꯏꯒꯠꯂꯀꯥꯟꯗ ꯀꯥꯂꯦꯟ, ꯏꯉꯥ, ꯏꯉꯦꯟ ꯁ꯭ꯋꯥꯏꯁꯦ ꯌꯥꯝ ꯁꯥꯕ ꯃꯇꯝ ꯑꯣꯏꯕ, ꯑꯗꯒꯤ ꯑꯃꯨꯛ ꯍꯥꯏꯊꯔꯀꯥꯟꯗ ꯅꯤꯡꯊꯝꯊꯥ, ꯑꯩꯈꯣꯏꯒꯤ ꯋꯥꯛꯆꯤꯡ, ꯐꯥꯏꯔꯦꯟ, ꯑꯗꯒꯤ ꯄꯣꯏꯅꯨ ꯀꯥꯏꯅ ꯂꯥꯛꯏꯕ ꯏꯪꯕꯒꯤ ꯃꯇꯝꯁꯦ ꯂꯥꯛꯏꯁꯦ ꯑꯩꯈꯣꯏ ꯅꯨꯃꯤꯠꯁꯤꯅ ꯍꯥꯏꯊꯔꯛꯄꯒꯤ ꯃꯇꯝ꯫ ꯁꯨꯃꯥꯏꯅ ꯇꯧꯗꯅꯁꯨ ꯊꯥꯒꯤꯁꯨ ꯑꯀꯥ ꯑꯀꯨꯝ ꯍꯥꯏꯇꯥꯔꯦ, ꯃꯊꯛꯇ ꯍꯥꯏꯒꯠꯄ, ꯃꯈꯥꯗ ꯍꯥꯏꯊꯕ ꯑꯗꯨꯝ ꯂꯩꯕꯅꯦꯕꯀꯣ꯫ ꯑꯗꯨꯃꯥꯏꯅ ꯇꯧꯗꯅ ꯑꯩꯈꯣꯏꯒꯤ ꯄꯨꯡꯁꯤꯡꯁꯤꯁꯨ ꯑꯀꯥ ꯑꯀꯨꯝ ꯂꯩ꯫ ꯑꯗꯨꯅ ꯄꯨꯡꯁꯤꯡꯁꯦ ꯆꯞ ꯃꯥꯟꯅꯗꯕꯒꯤ ꯃꯇꯨꯡ ꯏꯟꯅ ꯑꯩꯈꯣꯏ ꯊꯕꯥꯟꯒꯤꯁꯨ ꯄꯨꯡꯁꯤꯡꯁꯦ ꯑꯃꯒ ꯑꯃꯒ ꯃꯥꯟꯅꯗꯦ꯫ ꯑꯗꯨꯅ ꯃꯁꯤꯗ ꯄꯨꯔꯅꯤꯃꯥ, ꯊꯋꯥꯟꯒꯤ ꯄꯨꯔꯅꯤꯃꯥ ꯍꯟꯗꯛꯀꯤ 2026ꯀꯤ ꯑꯣꯏꯅ ꯀꯔꯝꯕ ꯃꯇꯝꯗꯒꯤ ꯄꯥꯟꯒꯦ ꯍꯥꯏꯕ ꯃꯇꯝꯁꯤꯗ ꯇꯥꯔꯤꯛ 27 ꯑꯥꯒꯁꯀꯤꯀꯣ, ꯑꯩꯈꯣꯏꯒꯤ ꯁꯒꯣꯜꯁꯦꯟ ꯅꯨꯃꯤꯠ, ꯃꯁꯤꯒꯤ ꯑꯌꯨꯛꯀꯤ ꯄꯨꯡ 9ꯒ ꯃꯤꯅꯤꯠ 8ꯗꯒꯤ ꯑꯩꯈꯣꯏꯒꯤ ꯄꯨꯔꯅꯤꯃꯥꯒꯤ ꯄꯨꯡꯐꯝꯁꯦ ꯆꯪꯉꯦ꯫ ꯑꯩꯈꯣꯏ ꯊꯥꯅꯤꯜꯒꯤ ꯄꯨꯡꯐꯝꯁꯦ ꯆꯪꯉꯦ ꯍꯥꯏꯇꯥꯔꯦ꯫ ꯑꯗꯨꯒ ꯑꯌꯨꯛꯇ ꯂꯣꯏꯔꯦ, ꯅꯨꯡꯊꯤꯜ ꯂꯣꯏꯔꯦ, ꯑꯩꯈꯣꯏ ꯇꯥꯔꯤꯛ 27ꯀꯤꯅꯤꯀꯣ, ꯁꯒꯣꯜꯁꯦꯟ ꯅꯨꯃꯤꯠꯀꯤ꯫ ꯑꯗꯒꯤ ꯅꯨꯡꯗꯥꯡꯁꯦ ꯂꯩꯔꯦ, ꯅꯨꯡꯗꯥꯡꯗꯨꯃ ꯄꯨꯔꯥ ꯑꯩꯈꯣꯏꯒꯤ ꯄꯨꯔꯅꯤꯃꯥꯒꯤ ꯄꯨꯡꯐꯝ ꯍꯥꯏꯕꯗꯨ ꯑꯣꯏꯔꯕꯅꯦ꯫ ꯑꯗꯒꯤ ꯅꯣꯡꯉꯥꯜꯂꯦ, ꯑꯩꯈꯣꯏ ꯇꯥꯔꯤꯛ 28 ꯆꯪꯁꯤꯜꯂꯛꯑꯦ, ꯅꯨꯡꯊꯤꯟ, ꯑꯩꯈꯣꯏꯒꯤ ꯑꯍꯤꯡꯒꯤ ꯄꯨꯡ 12ꯗꯒꯤꯗꯤ ꯑꯩꯈꯣꯏꯒꯤ ꯑꯥꯒꯁꯀꯤ ꯗꯦꯠ 28 ꯍꯥꯏꯕꯗꯣ ꯆꯪꯁꯤꯜꯂꯛꯑꯦ꯫ ꯐ꯭ꯔꯥꯏꯗꯦꯁꯤꯅ ꯑꯩꯈꯣꯏ ꯅꯨꯃꯤꯠ ꯊꯣꯛꯂꯛꯀꯥꯟꯗ ꯑꯃꯨꯛ ꯐ꯭ꯔꯥꯏꯗꯦ ꯑꯃꯨꯛ ꯍꯥꯏꯗꯣꯏꯅꯤ꯫ ꯑꯗꯨꯒ ꯑꯍꯤꯡꯗꯣ ꯑꯣꯏꯔꯕꯅꯤꯀꯣ, 28, ꯗꯦꯠꯇꯤ 28 ꯑꯣꯏꯁꯤꯜꯂꯛꯑꯦ꯫ ꯑꯗꯣ ꯑꯌꯨꯛ ꯍꯥꯏꯇꯥꯔꯦ, 28ꯀꯤ ꯑꯌꯨꯛ ꯑꯣꯏꯔꯦ꯫ ꯑꯌꯨꯛꯀꯤ ꯄꯨꯡ 9ꯒ ꯃꯤꯅꯤꯠ 47 ꯐꯥꯎꯕꯁꯦ ꯑꯩꯈꯣꯏ ꯄꯨꯔꯅꯤꯃꯥꯒꯤ ꯄꯨꯡꯐꯝ ꯍꯥꯏꯕꯗꯣ ꯑꯣꯏꯔꯤꯕ꯫ ꯑꯗꯨꯅ ꯄꯨꯔꯅꯤꯃꯥꯒꯤ ꯑꯍꯤꯡ ꯅꯠꯇ꯭ꯔꯒꯅ ꯄꯨꯔꯅꯤꯃꯥꯒꯤ ꯑꯌꯨꯛꯀ ꯅꯨꯡꯊꯤꯟꯒ ꯇꯥꯕꯒꯤ ꯇꯥꯏꯃꯤꯡꯁꯦ ꯑꯌꯨꯛꯇꯗꯪ ꯇꯥꯕꯒ ꯍꯥꯏꯔꯒꯅ ꯑꯩꯈꯣꯏꯒꯤ ꯗꯦꯠ 28ꯁꯦ ꯇꯥꯔꯦ꯫ ꯑꯗꯨꯒ ꯑꯩꯈꯣꯏꯒꯤ ꯅꯨꯡꯊꯤꯟꯒ ꯅꯨꯡꯗꯥꯡꯒ ꯑꯅꯤꯃꯛ ꯄꯨꯟꯕꯁꯤꯗꯤ ꯑꯩꯈꯣꯏꯒꯤ 27 ꯑꯥꯒꯁꯁꯤꯗ ꯑꯣꯏꯅ ꯇꯥꯏꯌꯦꯕ꯫ ꯑꯗꯣ 27 ꯑꯥꯒꯁꯁꯤꯗ ꯍꯦꯟꯅ ꯊꯥ ꯑꯁꯤꯒꯤ ꯃꯄꯨꯡ ꯐꯥꯕ ꯑꯗꯨꯝ ꯎꯕ ꯐꯪꯒꯅꯦꯕ ꯃꯌꯥꯝꯅ꯫ ꯑꯗꯣ ꯃꯔꯝꯗꯤ ꯇꯥꯔꯤꯛ 27ꯀꯤ ꯅꯨꯡꯗꯥꯡꯁꯦ ꯑꯩꯈꯣꯏ ꯄꯨꯔꯅꯤꯃꯥ ꯍꯥꯏꯕꯒꯤ ꯄꯨꯡꯐꯝꯁꯦ ꯄꯨꯔꯥ ꯑꯗꯨꯝ ꯍꯥꯏꯇꯥꯔꯦ, ꯑꯗꯨꯝ ꯐꯪꯉꯦꯕ꯫ ꯑꯗꯨꯒ ꯇꯥꯔꯤꯛ 28ꯒꯤ ꯀꯦꯂꯦꯟꯗꯔꯗ ꯏꯅꯔꯤꯕ ꯑꯩꯈꯣꯏꯒꯤ ꯐ꯭ꯔꯥꯏꯗꯦ ꯅꯨꯃꯤꯠꯁꯤꯗꯤ ꯑꯌꯨꯛꯀꯤ ꯄꯨꯡ 9ꯒ ꯃꯤꯅꯤꯠ 47ꯇ ꯄꯨꯔꯅꯤꯃꯥꯒꯤ ꯄꯨꯡꯐꯝ ꯂꯣꯏꯔꯦ, 16ꯅꯤ ꯄꯥꯟꯕ ꯍꯥꯏꯗꯣ ꯆꯪꯈ꯭ꯔꯅꯦꯕ ꯑꯗꯨꯒꯤ ꯃꯇꯨꯡꯗꯒꯤꯗꯤ꯫ ꯑꯗꯨꯅ ꯑꯩꯈꯣꯏꯅ ꯈ꯭ꯋꯥꯏꯗꯒꯤ ꯐꯒꯗꯣꯏꯁꯦ ꯇꯥꯔꯤꯛ 27ꯀꯤ ꯅꯨꯡꯗꯥꯡ ꯅꯠꯇ꯭ꯔꯒꯅ ꯅꯨꯡꯊꯤꯟ ꯀꯣ, ꯑꯌꯨꯛ ꯍꯥꯏꯗꯤ ꯑꯌꯨꯛꯇ ꯄꯨꯡ 9, 8 ꯃꯇꯨꯡꯗꯒꯤꯅ ꯇꯥꯔꯤꯛ 28ꯒꯤ ꯄꯨꯡ 9:47 ꯐꯥꯎꯒꯤ ꯃꯅꯨꯡꯗ ꯇꯧꯍꯧꯕ ꯌꯥꯕꯁꯦ ꯑꯩ ꯑꯗꯨꯝ ꯍꯥꯏꯖꯔꯛꯀꯦ꯫ ꯑꯗꯣ ꯅꯨꯃꯤꯠ ꯊꯣꯛꯄ ꯃꯇꯝꯁꯤꯅ ꯄꯨꯡ 4ꯒ ꯃꯤꯅꯤꯠ 54ꯁꯤꯗ ꯅꯨꯃꯤꯠ ꯊꯣꯛꯏ꯫ ꯑꯗꯣ ꯃꯁꯤꯗ ꯄꯥꯜꯂꯤꯕ ꯊꯋꯥꯟꯃꯤꯆꯥꯛꯁꯦ ꯑꯩꯈꯣꯏꯒꯤ ꯙꯅꯤꯁꯊꯥ ꯍꯥꯏꯅ ꯃꯁꯤꯡ 23ꯒ, ꯑꯗꯨ 24ꯒ, 24ꯁꯤꯅ ꯁꯇꯕꯤꯁꯥ ꯍꯥꯏꯔꯤꯁꯤꯅꯦ, ꯃꯁꯤꯒ ꯂꯣꯟꯅꯕ ꯍꯥꯏꯇꯥꯔꯦ, ꯇꯪꯈꯥꯏ ꯇꯪꯈꯥꯏ ꯄꯨꯅꯔꯤ꯫ ꯍꯥꯏꯗꯤ ꯙꯅꯤꯁꯊꯥꯁꯤꯅ ꯑꯩꯈꯣꯏꯒꯤ ꯗꯦꯠ 27ꯒꯤ ꯑꯩꯈꯣꯏꯒꯤ ꯑꯍꯤꯡ ꯐꯥꯎꯗ ꯄꯨꯔꯦ꯫ ꯑꯗꯨꯒ ꯑꯃꯨꯛ ꯁꯇꯕꯤꯁꯥꯁꯦ ꯑꯍꯤꯡꯒꯤ ꯑꯩꯈꯣꯏ ꯗꯦꯠ 28ꯀꯤꯗꯤ ꯑꯌꯨꯛ ꯑꯣꯏꯔꯛꯀꯗꯣꯏꯅꯤꯀꯣ꯫ ꯁꯤꯗ ꯁꯇꯕꯤꯁꯥꯁꯦ ꯑꯃꯨꯛ ꯂꯥꯛꯏꯅꯦꯕ꯫ ꯁꯇꯕꯤꯁꯥ ꯍꯥꯏꯁꯤꯅ 24 ꯁꯨꯕ ꯑꯩꯈꯣꯏ ꯊꯋꯥꯟꯃꯤꯆꯥꯛꯁꯤꯒꯤ ꯃꯃꯤꯡꯅꯤ꯫ ꯑꯗ ꯃꯁꯤꯒꯤ ꯄꯨꯔꯅꯤꯃꯥꯒꯤ ꯄꯨꯡꯐꯝ ꯑꯁꯦ ꯀꯔꯥꯏꯋꯥꯏꯗ ꯇꯥꯒꯗꯒꯤꯅꯣ, ꯀꯔꯝꯕ ꯔꯥꯁꯤꯗ ꯇꯥꯒꯗꯒꯦ ꯍꯥꯏꯕ ꯇꯥꯔꯒꯗꯤ, ꯑꯩꯈꯣꯏꯒꯤ ꯀꯨꯝꯚ ꯔꯥꯁꯤ ꯍꯥꯏꯇꯥꯔꯦ, ꯑꯦꯀ꯭ꯋꯥꯔꯤꯌꯁ ꯍꯥꯏꯅ ꯑꯩꯈꯣꯏ ꯏꯪꯂꯤꯁꯇꯁꯨ ꯍꯥꯏ, ꯀꯨꯝꯚ ꯔꯥꯁꯤ ꯑꯩꯈꯣꯏꯒꯤ 11 ꯁꯨꯕ ꯃꯐꯝꯁꯤꯗ ꯇꯥꯒꯅꯤ꯫ ꯑꯗꯨꯒ ꯃꯥꯒꯤ ꯍꯦꯛ ꯑꯣꯄꯣꯖꯤꯠꯇ ꯂꯩꯔꯤꯁꯦ, ꯍꯥꯏꯗꯤ ꯁꯟꯁꯤꯒ ꯑꯩꯈꯣꯏꯒꯤ ꯃꯨꯟꯁꯤꯒ ꯑꯣꯄꯣꯖꯤꯠ ꯁꯥꯏꯠꯇ ꯂꯩꯅꯗꯣꯏꯅꯦ꯫ ꯑꯗꯨꯒ ꯃꯔꯛꯁꯤꯗ ꯑꯩꯈꯣꯏꯅ ꯑꯩꯈꯣꯏꯒꯤ ꯄ꯭ꯔꯤꯊꯤꯕꯤ ꯍꯥꯏꯇꯥꯔꯦ, ꯄ꯭ꯔꯤꯊꯤꯕꯤꯁꯤꯅ ꯃꯌꯥꯏꯗ ꯂꯩꯕꯒꯤ ꯇꯥꯏꯃꯤꯡ ꯁ꯭ꯇ꯭ꯔꯦꯠ ꯂꯥꯏꯟ 180 ꯗꯤꯒ꯭ꯔꯤꯗꯨꯒꯤ ꯄꯣꯖꯤꯁꯟꯗꯨꯅꯤ ꯂꯥꯛꯇꯣꯏꯁꯦ꯫ ꯑꯗꯨꯅ ꯔꯥꯁꯤꯗ ꯌꯦꯡꯕ ꯃꯇꯝꯗ ꯔꯕꯤ, ꯑꯩꯈꯣꯏꯒꯤ ꯁꯟꯁꯤꯅ ꯑꯩꯈꯣꯏꯒꯤ ꯂꯤꯑꯣ ꯔꯥꯁꯤꯗ ꯇꯥꯗꯣꯏꯅꯦ, ꯑꯩꯈꯣꯏꯒꯤ ꯁꯤꯡꯍ ꯔꯥꯁꯤ꯫ ꯑꯗꯨꯒ ꯑꯩꯈꯣꯏꯒꯤ ꯊꯥꯅ ꯂꯩꯕ ꯃꯐꯝꯗꯅꯤ ꯑꯩꯈꯣꯏꯅ ꯄꯨꯔꯅꯤꯃꯥꯒꯤ ꯑꯩꯈꯣꯏꯒꯤ ꯃꯉꯥꯜ ꯀꯗꯥꯏꯗ ꯔꯥꯁꯤ ꯇꯥꯒꯦ, ꯑꯩꯈꯣꯏꯒꯤ ꯑꯦꯀ꯭ꯋꯥꯔꯤꯌꯁ, ꯑꯩꯈꯣꯏꯒꯤ ꯀꯨꯝꯚ ꯔꯥꯁꯤ ꯍꯥꯏꯔꯤꯕ ꯃꯐꯝꯁꯤꯗ ꯑꯩꯈꯣꯏꯒꯤ ꯍꯟꯗꯛꯀꯤ ꯑꯣꯏꯕ ꯄꯨꯔꯅꯤꯃꯥꯒꯤ ꯄꯨꯡꯐꯝꯁꯦ ꯇꯥꯏꯌꯦꯕ꯫ ꯑꯗꯨꯗ ꯑꯗꯨꯒꯤ ꯃꯊꯛꯇ ꯑꯩꯈꯣꯏꯒꯤ ꯃꯣꯏ ꯑꯅꯤꯈꯛꯇꯪ ꯅꯠꯇꯦ ꯑꯩꯈꯣꯏꯒꯤ ꯑꯦꯀ꯭ꯋꯥꯔꯤꯌꯁꯁꯤꯗ ꯂꯩꯔꯤꯁꯦ, ꯀꯨꯝꯚ ꯔꯥꯁꯤꯗ ꯂꯩꯔꯤꯁꯦ ꯑꯩꯈꯣꯏ ꯔꯥꯍꯨ ꯍꯥꯏꯔꯤꯕ ꯒ꯭ꯔꯍꯁꯤꯒ ꯂꯩꯕꯒꯤꯅꯤ꯫ ꯃꯁꯤ ꯅꯨꯃꯤꯠꯁꯤꯗ ꯑꯩꯈꯣꯏꯅ ꯏꯀ꯭ꯂꯤꯞꯁ ꯂꯩꯌꯦꯅ ꯍꯥꯏꯗꯣꯏꯁꯦ꯫ ꯏꯀ꯭ꯂꯤꯞꯁ, ꯑꯩꯈꯣꯏꯒꯤ ꯁꯣꯂꯔ, ꯑꯩꯈꯣꯏ ꯂꯨꯅꯔ ꯏꯀ꯭ꯂꯤꯞꯁ ꯂꯩꯒꯅꯤ ꯃꯁꯤ ꯅꯨꯃꯤꯠꯁꯦ ꯑꯩꯈꯣꯏꯕꯨ, ꯑꯗꯨꯕꯨ ꯏꯟꯗꯤꯌꯥꯗꯗꯤ ꯎꯔꯣꯏꯀꯣ꯫ ꯑꯗꯨꯒ ꯑꯩꯈꯣꯏꯒꯤ ꯂꯤꯑꯣ ꯔꯥꯁꯤꯗꯅ ꯑꯇꯩ ꯂꯩꯗꯣꯏꯁꯦ ꯀꯦꯇꯨꯅꯦ, ꯕꯨꯙꯅꯦ ꯑꯩꯈꯣꯏ, ꯑꯗꯨꯒ ꯁꯟꯁꯤꯅ ꯀꯦꯇꯨꯅꯦ, ꯕꯨꯙ ꯍꯥꯏꯗꯤ ꯃꯔꯀꯔꯤꯁꯤꯅꯦꯀꯣ꯫ ꯃꯔꯀꯔꯤꯒ ꯁꯤ ꯒ꯭ꯔꯍ ꯑꯍꯨꯝꯁꯦ ꯂꯩꯒꯅꯤꯕ꯫ ꯑꯗꯨꯒ ꯃꯨꯟꯒꯤ ꯂꯩꯐꯝꯗꯅ ꯔꯥꯍꯨ ꯂꯩꯔꯕꯅꯤꯅ ꯑꯩꯈꯣꯏ ꯏꯀ꯭ꯂꯤꯞꯁ ꯊꯣꯛꯑꯦ ꯍꯥꯏꯗꯨꯅꯦꯕ꯫ ꯑꯗꯨꯅ ꯆꯟꯗ꯭ꯔ, ꯑꯩꯈꯣꯏꯒꯤ ꯃꯨꯟꯁꯤꯒ ꯔꯥꯍꯨꯁꯤꯒ ꯂꯩꯃꯤꯟꯅꯕꯁꯤ ꯑꯦꯀ꯭ꯋꯥꯔꯤꯁꯇ ꯂꯩꯅꯦꯕꯀꯣ, ꯀꯨꯝꯚ ꯔꯥꯁꯤꯗ꯫ ꯑꯗꯨꯅ ꯑꯦꯀ꯭ꯋꯥꯔꯤꯁꯇ ꯃꯥ ꯂꯩꯕꯒꯤ ꯃꯇꯨꯡ ꯏꯟꯅꯅꯦ ꯑꯩꯈꯣꯏ ꯔꯥꯍꯨꯁꯤꯅ ꯍꯦꯛ ꯂꯩꯕ ꯁꯟꯁꯤꯗ ꯂꯩꯔꯒꯅ ꯁꯣꯂꯥꯔ ꯏꯀ꯭ꯂꯤꯞꯁ ꯍꯥꯏꯗꯣꯏꯕ꯫ ꯃꯨꯟꯁꯤ ꯂꯩꯔꯒꯅ ꯑꯩꯈꯣꯏꯒꯤ, ꯀꯩ ꯍꯥꯏꯇꯥꯔꯦ, ꯂꯨꯅꯔ ꯏꯀ꯭ꯂꯤꯞꯁ ꯂꯥꯛꯏꯁꯦ꯫ ꯑꯗꯣ ꯃꯁꯤꯗ ꯂꯩꯔꯤꯕ ꯊꯋꯥꯟꯃꯤꯆꯥꯛꯁꯤꯗ ꯌꯥꯝꯅ ꯑꯩꯈꯣꯏꯒꯤ ꯔꯥꯁꯤ ꯍꯥꯏꯇꯥꯔꯦꯀꯣ, ꯔꯥꯁꯤꯁꯤꯒꯤ ꯑꯣꯏꯕꯁꯨ ꯑꯦꯡꯒꯜꯁꯤꯗ ꯁꯟꯁꯤꯅ ꯀꯗꯥꯏ ꯃꯐꯝ ꯂꯩꯒꯦ ꯍꯥꯏꯕꯗ ꯃꯥꯘꯥꯅ ꯑꯩꯈꯣꯏ 10ꯁꯨꯕ ꯃꯐꯝ, ꯑꯩꯈꯣꯏꯒꯤ ꯊꯋꯥꯟꯃꯤꯆꯥꯛꯀꯤ ꯃꯁꯤꯡꯗ 10ꯁꯨꯕ ꯃꯥꯘꯥ ꯍꯥꯏꯁꯦ ꯑꯩꯈꯣꯏ ꯐꯝꯕꯥꯜꯅꯤ꯫ ꯐꯝꯕꯥꯜ ꯑꯃ, ꯆꯧꯀ꯭ꯔꯤ ꯑꯃ ꯍꯥꯏꯇꯥꯔꯦ, ꯐꯝꯐꯝ ꯑꯃ ꯐꯪꯕ ꯍꯥꯏꯇꯥꯔꯦ꯫ ꯑꯗꯨꯒꯨꯝꯕꯒꯤ ꯏꯅꯔꯖꯤ ꯊꯣꯛꯄ ꯑꯗꯨꯒꯨꯝꯕ ꯁꯟꯁꯤ ꯑꯣꯏ꯫ ꯑꯗꯨꯒꯤ ꯑꯣꯄꯣꯖꯤꯠꯇ ꯃꯨꯟꯁꯤ ꯂꯩꯗꯣꯏꯅꯦ꯫ ꯑꯗꯨꯅ ꯃꯨꯟꯁꯤꯅ ꯑꯩꯈꯣꯏ ꯀꯔꯝꯕ ꯊꯋꯥꯟꯃꯤꯆꯥꯛꯇ ꯇꯥꯒꯦ ꯍꯥꯏꯕ ꯃꯇꯝꯗ ꯙꯅꯤꯁꯊꯥ ꯍꯥꯏꯅ 23ꯒ 24ꯒ ꯁꯤꯒꯤ ꯃꯔꯛꯁꯤꯗ ꯂꯩꯗꯣꯏꯅꯦꯕꯀꯣ꯫ 23ꯁꯨ ꯃꯔꯛ ꯑꯃ, ꯑꯗꯒꯤ 24 ꯄꯨꯔꯅꯤꯃꯥꯒꯤ ꯑꯅꯤꯃꯛꯁꯦ ꯑꯗꯨꯝ ꯇꯥꯏꯌꯦꯕꯀꯣ꯫ ꯑꯗꯨꯅ ꯙꯅꯤꯁꯊꯥ ꯅꯠꯇ꯭ꯔꯒ ꯁꯇꯕꯤꯁꯥ ꯍꯥꯏꯔꯤꯕꯁꯤꯗ, ꯁꯇꯕꯤꯁꯥꯁꯨ ꯃꯇꯦꯛ ꯑꯃ ꯌꯥꯎꯗꯣꯏꯅꯦ꯫ ꯑꯗꯣ ꯃꯁꯤꯒꯤꯁꯦ ꯑꯩꯈꯣꯏꯒꯤ ꯂꯨꯅꯔ ꯏꯀ꯭ꯂꯤꯞꯁ ꯊꯣꯛꯀꯅꯤꯀꯣ, ꯑꯗꯨꯕꯨ ꯏꯟꯗꯤꯌꯥꯗꯗꯤ ꯎꯔꯣꯏ꯫ ꯑꯗꯨꯕꯨ ꯂꯨꯅꯔ ꯏꯀ꯭ꯂꯤꯞꯁ ꯎꯒꯗꯕ ꯃꯐꯝꯁꯤꯡꯁꯦ ꯋꯥꯔꯜꯒꯤ ꯑꯣꯏꯅ ꯑꯩꯈꯣꯏꯒꯤ ꯅꯣꯔꯠ ꯀꯣ, ꯅꯣꯔꯠ ꯑꯃꯦꯔꯤꯀꯥ, ꯁꯥꯎꯠ ꯑꯃꯦꯔꯤꯀꯥ ꯁꯤ ꯎꯕ ꯐꯪꯒꯅꯤ꯫ ꯑꯗꯨꯒ ꯌꯨꯔꯣꯞꯇꯁꯨ ꯑꯗꯨꯝ, ꯑꯗꯒꯤ ꯌꯨꯔꯣꯞꯀꯤ ꯑꯦꯔꯤꯌꯥ ꯑꯅꯝꯕꯅ ꯎꯕ ꯐꯪꯅꯤ, ꯑꯗꯨꯒ ꯑꯐ꯭ꯔꯤꯀꯥꯁꯤꯒ ꯎꯕ ꯐꯪꯅꯤꯕ꯫ ꯑꯗꯨꯒ ꯁꯤꯗ ꯊꯣꯛꯏꯕ ꯏꯀ꯭ꯂꯤꯞꯁ ꯍꯥꯏꯇꯥꯔꯦꯀꯣ, ꯊꯥꯁꯦ ꯑꯩꯈꯣꯏꯒꯤ 96%ꯗꯤ ꯀꯣꯚꯔ ꯇꯧꯅꯤ, ꯑꯗꯨꯕꯨ ꯑꯩꯈꯣꯏꯒꯤ 4%ꯒꯨꯝꯕ ꯈꯤꯇꯪ ꯊꯥꯗꯣꯛꯀꯅꯤ꯫ ꯑꯩꯈꯣꯏꯒꯤ ꯄꯨꯔꯥ ꯐꯨꯜ ꯑꯣꯏꯅ ꯑꯩꯈꯣꯏꯒꯤ ꯏꯀ꯭ꯂꯤꯞꯁ ꯊꯣꯛꯄꯗꯨꯗꯤ ꯑꯣꯏꯔꯣꯏ, 96%ꯗꯤ ꯑꯣꯏꯗꯣꯏꯅꯦꯕ꯫ ꯑꯗꯣ ꯃꯁꯤ ꯅꯨꯃꯤꯠꯁꯤꯗ ꯑꯩꯈꯣꯏꯅ ꯀꯔꯤ ꯇꯧꯍꯧꯕ ꯌꯥꯕꯒꯦ ꯍꯥꯏꯕ ꯃꯇꯝꯁꯤꯗ, ꯀꯔꯤꯒꯨꯝꯕ ꯗꯦꯠ 28ꯁꯤꯗ ꯇꯧꯍꯧꯒꯦ ꯍꯥꯏꯔꯒꯅ ꯑꯅꯤꯅꯦ ꯊꯣꯛꯏꯁꯦ, 27ꯗ ꯇꯧꯕ ꯑꯃ, 28ꯇ ꯇꯧꯕ ꯑꯃ꯫ 27ꯒꯤꯁꯤꯗ ꯄꯨꯡ 9ꯒ ꯃꯤꯅꯤꯠ 8ꯒꯤ ꯀꯣ, ꯑꯌꯨꯛꯀꯤ ꯁꯤꯒꯤ ꯃꯇꯨꯡꯁꯤꯗ ꯑꯩꯒꯤ ꯊꯥ, ꯑꯩꯈꯣꯏꯒꯤ ꯄꯨꯔꯅꯤꯃꯥꯁꯤꯒꯤ ꯑꯣꯏꯕ ꯃꯔꯤ ꯂꯩꯅꯕ ꯊꯕꯛ ꯊꯧꯔꯝ ꯇꯧꯒꯦ ꯍꯥꯏꯕ ꯇꯥꯔꯒꯗꯤ, ꯑꯩꯈꯣꯏꯒꯤ ꯃꯄꯥꯟꯗ ꯍꯥꯏꯇꯥꯔꯦꯀꯣ, ꯃꯄꯥꯟꯗ ꯁꯪꯒꯣꯝ ꯑꯅꯧꯕ, ꯁꯪꯒꯣꯝ ꯑꯅꯧꯕꯁꯦ ꯈꯔ ꯀꯠꯄꯤꯔꯦꯗꯅ, ꯑꯗꯨꯒ ꯈꯦꯔ ꯍꯧꯔꯒ ꯆꯥꯕꯤꯌꯣ꯫ ꯁꯪꯒꯣꯝ ꯑꯅꯧꯕꯁꯦ ꯍꯥꯟꯅ ꯈꯔ ꯀꯠꯄꯤꯔꯅꯤ꯫ ꯑꯗꯨꯒꯤ ꯁꯪꯒꯣꯝꯗꯨꯒꯤꯅ ꯈꯦꯔꯁꯦ ꯍꯧꯗꯣꯏꯅꯤꯀꯣ꯫ ꯆꯦꯡꯗꯤ ꯀꯠꯇ꯭ꯔꯒꯁꯨ ꯌꯥꯔꯦ, ꯀꯩꯁꯨ ꯀꯥꯏꯗꯦꯀꯣ꯫ ꯑꯗ ꯑꯩꯈꯣꯏꯒꯤ ꯑꯊꯦꯟꯄꯣꯠ ꯀꯥꯖꯕ ꯑꯗꯨꯅ ꯑꯃꯨꯛ ꯇꯣꯉꯥꯟꯕꯅꯦ, ꯑꯗꯨꯅ ꯑꯗꯨꯃꯥꯏꯅ ꯑꯗꯨꯝ ꯇꯧꯔꯁꯨ ꯀꯩꯁꯨ ꯀꯥꯏꯗꯦꯀꯣ꯫ ꯑꯩꯈꯣꯏꯒꯤ ꯂꯥꯏꯗ ꯀꯠꯆꯕꯁꯤꯡ ꯍꯥꯏꯇꯥꯔꯦ, ꯑꯊꯦꯟꯄꯣꯠ ꯀꯥꯖꯒꯦꯔꯥ, ꯆꯦꯡꯗꯪ ꯀꯠꯀꯦꯔꯥ, ꯍꯩꯖꯥꯡ ꯌꯥꯎꯔꯒꯀꯣ, ꯁꯤ ꯃꯌꯥꯝꯁꯤꯅ ꯏꯁꯥ ꯏꯁꯥꯒꯤ ꯑꯄꯥꯝꯕꯅꯤ꯫ ꯑꯗꯨꯕꯨ ꯁꯤꯗ ꯑꯃ ꯍꯥꯞꯆꯤꯟꯅꯤꯡꯉꯤꯁꯦ ꯁꯪꯒꯣꯝꯁꯦ, ꯁꯪꯒꯣꯝ ꯑꯅꯧꯕꯁꯦ ꯅꯨꯃꯤꯠꯁꯤꯗ ꯑꯣꯏꯅ ꯀꯠꯄ꯫ ꯅꯨꯃꯤꯠ ꯍꯥꯏꯗꯤ ꯑꯩꯈꯣꯏ ꯊꯥꯗ ꯀꯠꯂꯁꯨ ꯌꯥꯏ, ꯅꯨꯃꯤꯠꯇ ꯑꯣꯏꯅ ꯀꯠꯂꯁꯨ ꯌꯥꯏ꯫ ꯑꯌꯨꯛꯇ ꯀꯠꯀꯦ ꯍꯥꯏꯇꯥꯔꯒꯗꯤ ꯁꯨꯃꯥꯡꯗ ꯀꯠꯇꯣꯏꯅꯤ, ꯁꯨꯃꯥꯡꯗ ꯅꯠꯇ꯭ꯔꯒꯅ ꯑꯩꯈꯣꯏꯒꯤ ꯃꯃꯥꯡ ꯃꯄꯥꯟꯗ ꯍꯥꯏꯇꯥꯔꯦꯀꯣ꯫ ꯑꯗꯨꯗ ꯁꯤꯗ ꯁꯪꯒꯣꯝ ꯑꯅꯧꯕꯁꯦ ꯈꯔ ꯀꯠꯄꯤꯔꯣ꯫ ꯁꯪꯒꯣꯝ ꯑꯅꯧꯕꯁꯦ ꯀꯠꯄꯤꯔꯒ ꯍꯣꯔꯦꯟ ꯂꯣꯏꯁꯤꯜꯂꯛꯀ ꯃꯩꯔꯥ ꯃꯗꯨ ꯑꯃꯠꯇ ꯌꯥꯎꯗꯣꯏꯅꯤꯀꯣ꯫ ꯑꯗꯨ ꯅꯨꯡꯗꯥꯡꯋꯥꯏꯔꯝ ꯀꯠꯂꯁꯨ ꯌꯥꯏ, ꯅꯨꯡꯗꯥꯡꯋꯥꯏꯔꯝ ꯀꯠꯂꯒꯅ ꯑꯗꯨꯝ ꯂꯧꯊꯣꯛꯄꯤꯔꯒ ꯁꯪꯒꯣꯝꯁꯦ ꯑꯩꯈꯣꯏ ꯈꯦꯔ ꯍꯧꯗꯣꯛꯄꯤꯌꯣꯕ꯫ ꯈꯦꯔ ꯍꯧꯔꯒ ꯆꯥꯕꯤꯌꯣꯕ ꯃꯁꯤ ꯅꯨꯃꯤꯠꯁꯦ꯫ ꯁꯪꯒꯣꯝ ꯃꯗꯨꯒꯤ ꯁꯤꯗ ꯌꯥꯎꯔꯤꯕ ꯁꯪꯒꯣꯝꯁꯦ ꯍꯥꯞꯄꯒ ꯈꯦꯔ ꯍꯧꯗꯣꯏꯅꯤꯀꯣ꯫ ꯁꯤ ꯈꯦꯔ ꯍꯧꯕ ꯆꯥꯕꯁꯤꯃ ꯑꯩꯈꯣꯏꯒꯤ 27 ꯑꯥꯒꯁꯁꯤꯗ ꯑꯣꯏꯅ ꯇꯧꯕꯤꯕ ꯇꯥꯔꯦ, ꯁꯤ ꯇꯧꯒꯦ ꯍꯥꯏꯇꯥꯔꯒꯗꯤ꯫ ꯑꯗꯨꯒ 28ꯀꯤ ꯑꯩꯈꯣꯏꯒꯤ 27ꯒꯤ ꯅꯨꯡꯗꯥꯡꯁꯦ ꯂꯣꯏꯔꯀꯥꯟꯗ 28ꯀꯤ ꯑꯌꯨꯛꯀꯤ ꯄꯨꯡ 9 ꯃꯤꯅꯤꯠ 47ꯀꯤ ꯃꯃꯥꯡꯗ, 28ꯇ ꯇꯧꯒꯦ ꯍꯥꯏꯔꯒꯅ 28ꯀꯤꯗꯤ ꯄꯨꯡ 9ꯒ ꯃꯤꯅꯤꯠ 47ꯀꯤ ꯃꯃꯥꯡꯁꯤꯗ ꯇꯧꯍꯧꯕ ꯇꯥꯔꯦ꯫ ꯁꯤꯒꯤ ꯃꯇꯨꯡꯗꯒꯤꯗꯤ 16ꯅꯤ ꯄꯥꯟꯕ ꯍꯥꯏꯗꯣ ꯆꯪꯈꯤꯗꯣꯏꯅꯤꯅ, ꯄꯨꯡ 9 ꯃꯤꯅꯤꯠ 47ꯀꯤ ꯃꯃꯥꯡꯁꯤꯗ ꯇꯧꯒꯦ ꯍꯥꯏꯇꯥꯔꯒꯗꯤ ꯑꯩꯈꯣꯏꯒꯤ ꯃꯅꯥ ꯃꯁꯤꯡ 108, ꯑꯩꯅꯁꯨ ꯍꯥꯟꯅ ꯃꯃꯥꯡꯒꯤꯗꯁꯨ ꯑꯃꯨꯛꯇꯤ ꯀꯠꯍꯟꯈ꯭ꯔꯕꯅꯤꯀꯣ꯫ ꯁꯤꯁꯦ ꯑꯃꯨꯛ ꯍꯟꯅ ꯑꯃꯨꯛ ꯁꯤꯒꯤ ꯇꯥꯏꯃꯤꯡꯁꯤꯗ ꯑꯃꯨꯛ ꯇꯥꯔꯛꯄꯒꯤꯅꯦ ꯑꯩꯅ ꯑꯃꯨꯛ ꯍꯥꯏꯔꯛꯏꯁꯦ꯫ ꯑꯁꯪꯕ ꯃꯅꯥ ꯃꯁꯤꯡ 108 ꯀꯠꯄꯤꯒꯗꯕ꯫ ꯑꯁꯪꯕ ꯃꯅꯥ ꯃꯁꯤꯡ 108, ꯃꯅꯥꯅꯤꯀꯣ, ꯆꯥꯕ ꯌꯥꯕ ꯌꯥꯗꯕ ꯀꯩꯝ ꯂꯩꯇꯦ, ꯂꯥ ꯑꯃꯗ ꯄꯨꯂꯞ ꯍꯥꯞꯄꯒ ꯑꯗꯨꯝ ꯂꯣꯟꯖꯟꯅꯔꯁꯨ ꯀꯩꯁꯨ ꯀꯥꯏꯗꯦꯀꯣ꯫ 108ꯁꯦ ꯌꯥꯝ ꯌꯥꯝꯕꯅꯤ꯫ ꯃꯅꯥ ꯑꯃꯃꯝꯇꯪ ꯑꯣꯏꯒꯦꯔꯥ, ꯃꯇꯣꯟ ꯑꯣꯏꯒꯦꯔꯥ, ꯑꯃ ꯑꯣꯏꯒꯦꯔꯥꯀꯣ, ꯄꯥꯝꯕꯤꯁꯦ ꯃꯥꯟꯅꯍꯟꯗꯕ ꯍꯥꯏꯇꯥꯔꯦ꯫ ꯑꯗꯨ 108 ꯁꯨꯔꯦ ꯍꯥꯏꯕꯒꯤ ꯑꯃ ꯍꯦꯜꯂꯒꯁꯨ ꯀꯩꯁꯨ ꯀꯥꯏꯗꯦꯀꯣ, ꯑꯍꯦꯟꯕ ꯀꯩꯝꯇ ꯀꯩꯁꯨ ꯑꯀꯥꯏꯕ ꯂꯩꯇꯦ, ꯍꯥꯞꯆꯤꯟꯕꯤꯌꯨ ꯑꯗꯨꯝ꯫ ꯑꯗꯨꯒ ꯁꯨꯍꯟꯗꯕꯗꯤ ꯇꯧꯕꯤꯒꯅꯣꯕ꯫ ꯁꯨꯍꯜꯂꯒ, ꯑꯗꯨꯒ ꯍꯧꯖꯤꯛꯀꯤ ꯃꯁꯤꯗꯩꯗ ꯀꯠꯇꯣꯔꯤꯁꯤꯅ ꯑꯩꯈꯣꯏꯒꯤ ꯃꯩꯔꯥꯁꯦ, ꯑꯩꯈꯣꯏꯒꯤ ꯅꯨꯃꯤꯠꯇꯗꯤ ꯀꯠꯄ ꯇꯥꯗꯣꯏꯅꯤꯀꯣ ꯁꯤꯁꯦ꯫ ꯀꯩꯒꯤꯅꯣꯗꯤ ꯄꯨꯔꯅꯤꯃꯥꯒꯤ ꯇꯥꯏꯃꯤꯡ ꯑꯣꯏꯖ ꯇꯥꯔꯒꯁꯨ ꯊꯥꯗꯤ ꯊꯣꯛꯑꯔꯣꯏꯗꯕꯅꯤꯅ, ꯑꯌꯨꯛ ꯑꯣꯏꯖꯔꯕꯅꯤꯅ ꯅꯨꯃꯤꯠꯇ ꯇꯥꯔꯅꯦꯕ꯫ ꯑꯗꯨꯅ ꯅꯨꯃꯤꯠꯁꯤꯗ ꯁꯨꯃꯥꯡꯗ ꯑꯣꯏꯒꯦꯔꯥ, ꯑꯩꯒꯤ ꯃꯥꯡꯒꯣꯟꯗ ꯑꯣꯏꯒꯦꯔꯥ, 108ꯁꯦ ꯍꯥꯞꯄꯅꯤ꯫ ꯑꯗꯨꯒ ꯊꯣꯏꯗꯤꯡ ꯑꯃꯨꯕꯒꯤ ꯊꯥꯎꯁꯦ, ꯁꯤꯁꯤꯅ ꯃꯩꯔꯥ ꯑꯣꯏꯅ ꯁꯦꯝꯕꯤꯔꯒ ꯍꯥꯏꯇꯥꯔꯦ, ꯗꯣꯁꯤ ꯃꯆꯥ ꯑꯃ ꯍꯥꯞꯆꯤꯟꯕꯤꯔꯅꯤ꯫ ꯑꯩꯈꯣꯏ ꯀꯦꯒꯥꯝ ꯍꯥꯏꯕ꯭ꯔꯥ, ꯑꯩꯈꯣꯏꯒꯤ ꯂꯩꯕꯥꯛꯅ ꯁꯥꯕ, ꯑꯩꯈꯣꯏ ꯗꯤꯋꯥꯂꯤꯗꯒ ꯊꯥꯅꯕ ꯑꯗꯨꯒꯨꯝꯕꯒꯤ ꯕꯣꯟꯗꯣꯟ ꯍꯥꯏꯗꯣꯏꯔꯥ, ꯑꯗꯨ ꯃꯆꯥ ꯑꯃ ꯁꯦꯝꯕꯤꯔꯒ, ꯑꯗꯨꯒꯤꯗꯨꯅ ꯃꯩ ꯑꯣꯏꯅ ꯊꯥꯕꯤꯔꯒ, ꯑꯗꯨꯒ ꯃꯦꯡꯀ꯭ꯔꯨꯛ ꯑꯣꯏꯅ ꯇꯧꯕꯤꯌꯣꯕ ꯁꯤꯁꯦ꯫ ꯑꯩꯈꯣꯏꯒꯤ ꯙꯨꯞꯀꯤ ꯃꯍꯨꯠꯇ ꯃꯦꯡꯀ꯭ꯔꯨꯛ ꯑꯣꯏꯅ, ꯃꯦꯡꯀ꯭ꯔꯨꯛꯁꯦ ꯇꯤꯀꯤ ꯇꯧꯔꯒꯀꯣ, ꯅꯠꯇ꯭ꯔꯒꯅ ꯃꯩꯇꯥꯟ ꯇꯧꯔꯒ ꯍꯥꯞꯄꯁꯨ ꯀꯩꯁꯨ ꯀꯥꯏꯗꯦ꯫ ꯃꯁꯤ ꯇꯧꯔꯒ ꯊꯥꯟꯕꯤꯔꯣ꯫ ꯊꯥꯟꯕꯤꯔꯒ ꯂꯣꯏꯔꯦ ꯍꯥꯏꯔꯀꯥꯟꯁꯤꯗ ꯑꯩꯈꯣꯏꯒꯤ ꯃꯨꯠꯄ ꯍꯥꯏꯇꯥꯔꯦꯀꯣ, ꯃꯨꯠꯄ ꯂꯣꯏꯁꯤꯜꯂꯒꯦ ꯍꯥꯏꯕ ꯇꯥꯏꯃꯤꯡꯁꯤꯗ ꯑꯩꯈꯣꯏꯒꯤ ꯃꯅꯥ ꯃꯁꯤꯡꯁꯤꯡꯁꯦ ꯑꯩꯈꯣꯏꯒꯤ ꯇꯨꯔꯦꯟꯗ ꯅꯠꯇ꯭ꯔꯒ ꯏꯁꯤꯡ ꯑꯆꯦꯟꯕꯗ ꯅꯠꯇ꯭ꯔꯒ ꯇꯨꯔꯦꯟ ꯑꯆꯧꯕ, ꯄꯥꯠ ꯑꯆꯧꯕ ꯍꯥꯏꯇꯥꯔꯦ, ꯅꯠꯇ꯭ꯔꯒ ꯇꯨꯔꯦꯟ ꯑꯆꯧꯕꯗ ꯑꯣꯏꯅ ꯊꯥꯗꯕꯤꯈꯤꯕꯁꯤꯅ ꯈ꯭ꯋꯥꯏꯗꯒꯤ ꯐꯩꯌꯦꯕ, ꯊꯥꯗꯕꯤꯈꯣ꯫ ꯃꯁꯤ ꯑꯅꯤꯗꯤ ꯊꯣꯛꯑꯦ, ꯑꯗꯣ ꯑꯅꯤꯁꯤꯗ ꯑꯅꯤꯃꯛ ꯇꯧꯔꯁꯨ ꯌꯥꯝ ꯐꯔꯦ꯫ ꯑꯅꯤꯁꯤꯒꯤ ꯃꯅꯨꯡꯁꯤꯗ ꯑꯇꯣꯞꯄ ꯑꯦꯅꯤ ꯑꯣꯞꯁꯟ ꯑꯃꯗꯪ ꯇꯧꯔꯒ ꯅꯣꯡꯉꯥꯜꯂꯒ ꯇꯧꯕ ꯉꯝꯗ꯭ꯔꯦ ꯍꯥꯏꯔꯁꯨ ꯀꯩꯁꯨ ꯑꯀꯥꯏꯕꯗꯤ ꯂꯩꯇꯦ꯫ ꯑꯗꯨꯕꯨ ꯇꯥꯏꯃꯤꯡꯁꯤꯗ ꯇꯥꯔꯤꯕ ꯄꯣꯠ ꯑꯅꯤ ꯑꯣꯏꯔꯛꯄꯅꯤꯅ, ꯑꯩꯈꯣꯏꯅꯁꯨ ꯑꯅꯤꯃꯛꯀꯤ ꯀꯥꯟꯅꯕꯁꯦ ꯂꯧꯍꯧꯕ ꯌꯥꯅꯅꯕꯒꯤ ꯑꯩ ꯃꯌꯥꯝꯗ ꯈꯤꯇꯪ ꯍꯥꯏꯖꯕꯩ ꯋꯥꯅꯤ꯫ ꯇꯧꯗ꯭ꯔꯒꯁꯨ ꯀꯩꯁꯨ ꯑꯀꯥꯏꯕꯗꯤ ꯂꯩꯇꯦꯀꯣ꯫ ꯑꯗꯨꯕꯨꯗꯤ ꯇꯧꯍꯧꯔꯒꯗꯤ ꯑꯩꯈꯣꯏꯅ ꯈꯪꯕ ꯉꯝꯗꯕ ꯑꯩꯈꯣꯏ ꯄꯨꯟꯁꯤ ꯈꯣꯡꯆꯠꯁꯤꯗ ꯁꯦꯡꯗꯣꯛꯄ ꯌꯥꯝ ꯌꯥꯍꯧꯕ ꯑꯗꯨꯒꯨꯝꯕ ꯃꯌꯥꯝ ꯑꯃ ꯑꯣꯏꯈꯤꯕ ꯌꯥꯏꯑꯕ꯫ ꯃꯁꯤꯁꯤꯅ ꯄꯜꯂꯒ ꯂꯩꯔꯝꯕ ꯊꯕꯛꯇꯣ ꯁꯤ ꯀꯠꯊꯣꯛꯑꯀꯥꯟꯗ ꯑꯩꯈꯣꯏꯒꯤ ꯃꯍꯧꯁꯥꯒꯤ ꯑꯣꯏꯅ ꯂꯥꯛꯆꯕ ꯈꯣꯡꯆꯠꯇꯨꯗ ꯑꯩꯈꯣꯏꯅ ꯀꯔꯤꯒꯨꯝꯕ ꯑꯩꯈꯣꯏꯒꯤ ꯍꯛꯆꯥꯡꯗ, ꯑꯩꯈꯣꯏ ꯏꯃꯨꯡ ꯃꯅꯨꯡꯗ ꯑꯄꯟꯕ ꯑꯌꯦꯠꯄ ꯂꯩꯔꯝ ꯇꯥꯔꯁꯨ ꯁꯤꯁꯤꯅ ꯈꯤꯇꯪ ꯀꯣꯛꯄ ꯌꯥꯕꯒꯤ, ꯐꯍꯟꯕ ꯌꯥꯕꯒꯤ ꯍꯥꯏꯇꯥꯔꯦ, ꯇꯥꯡꯀꯛ ꯑꯃꯈꯛ ꯂꯩꯔꯝꯕꯗꯨꯗ ꯃꯌꯥꯝ ꯍꯥꯏꯖꯕꯅꯤ꯫ ꯃꯁꯤ ꯍꯥꯏꯔꯒ ꯂꯣꯏꯁꯤꯟꯖꯔꯒꯦ꯫ Thank you. ꯃꯌꯥꯝꯕꯨ ꯊꯥꯒꯠꯆꯔꯤ꯫ ꯂꯥꯏꯛ, ꯁꯕꯁꯀ꯭ꯔꯥꯏꯕ ꯀꯥꯎꯕꯤꯅꯨꯀꯣ꯫